ꯔꯣꯁꯟ꯫ ꯔꯣꯁꯟ? ꯗꯗꯥ ꯀ꯭ꯂꯥꯁ ꯀꯌꯥꯅꯣ? 6꯫ ꯀ꯭ꯂꯥꯁ 6꯫ ꯑꯣ, ꯑꯗꯣ ꯅꯪ ꯅꯨꯃꯤꯠꯇꯣ ꯂꯩꯍꯧꯕ꯭ꯔꯕ? ꯃꯃꯥꯍꯣꯏꯒ ꯄꯨꯂꯞ ꯂꯩꯔꯣ ꯅꯪ? ꯄꯨꯂꯞ ꯂꯩꯅꯦ꯫ ꯑꯗꯣ ꯃꯃꯥꯅ ꯂꯨꯖꯕ ꯀꯥꯔꯛꯄꯗ, ꯂꯨꯖꯕ ꯀꯥꯔꯛꯄꯗꯨꯗꯒꯤ, ꯂꯨꯖꯕ ꯀꯥꯔꯛꯄꯗꯨꯗ ꯃꯣꯏ ꯑꯣꯇꯣꯗ ꯂꯥꯛꯄ, ꯑꯣꯇꯣꯗ ꯂꯥꯛꯄꯗꯣ ꯐꯟ ꯐꯟ ꯆꯣꯡꯊꯔꯛꯏ꯫ ꯅꯪ ꯎꯍꯧꯕ꯭ꯔꯕ ꯑꯣꯇꯣꯗ ꯂꯥꯛꯄꯗꯣ? ꯎꯏꯌꯦ? ꯑꯣ, ꯅꯣꯡꯃꯩ ꯄꯥꯏꯔ ꯆꯣꯡꯊꯔꯛꯏꯔꯕ? ꯅꯣꯡꯃꯩ ꯄꯥꯏꯔꯒ? ꯑꯗꯒꯤ ꯀꯪꯒꯥꯗ ꯆꯪꯉꯨꯔꯦ, ꯀꯪꯒꯥꯗ ꯑꯗꯒꯤ ꯌꯨꯝ ꯃꯅꯨꯡꯗ ꯅꯣꯡꯃꯩ ꯀꯥꯞꯁꯜꯂꯛꯑꯦ ꯃꯣꯏꯅ꯫ ꯑꯣ, ꯅꯣꯏ ꯌꯨꯝꯗ ꯀꯥꯞꯁꯜꯂꯛꯏꯔꯕ? ꯑꯗꯩ ꯊꯣꯡꯗꯣ ꯃꯣꯏꯅ ꯃꯤ ꯑꯅꯤ ꯆꯪꯉ ꯀꯥꯎꯊꯣꯔꯛꯑꯦ꯫ ꯑꯗꯒꯤ ꯀꯥꯎꯊꯣꯔꯛꯑꯒ ꯑꯗꯨꯗꯩ ꯃꯄꯥꯟꯗ ꯊꯣꯛꯂꯛꯑꯣ ꯍꯥꯏ꯫ ꯑꯗ ꯃꯄꯥꯟꯗ ꯊꯣꯛꯍꯜꯂꯦ꯫ ꯅꯣꯏꯁꯨ, ꯅꯪꯁꯨ ꯊꯣꯛꯏꯔꯣ ꯑꯗꯣ? ꯑꯗꯨꯒ ꯃꯣꯏꯅ ꯃꯣꯏ ꯃꯤ ꯑꯅꯤꯅꯔꯕ ꯅꯣꯏ ꯌꯨꯝ ꯆꯪꯉꯛꯏꯗꯣ? ꯃꯣꯏ ꯃꯔꯤ꯫ ꯃꯔꯤ, ꯑꯣ, ꯑꯣ꯫ ꯑꯗꯨꯒ ꯑꯩꯒꯤ ꯈꯨꯗꯥꯡꯗ ꯄꯥꯏꯔꯦ ꯃꯣꯏꯅ꯫ ꯈꯨꯗꯥꯡꯗ ꯄꯥꯏꯔꯦ, ꯅꯣꯡꯃꯩ ꯅꯝꯒꯦ ꯇꯧꯔꯤꯕ ꯑꯩꯉꯣꯟꯗ꯫ ꯑꯗꯨ ꯑꯩꯅ ꯏꯟꯊꯣꯛꯈ꯭ꯔꯦꯕ꯫ ꯅꯣꯡꯃꯩ ꯅꯝꯍꯧꯗꯔꯦ, ꯈꯨꯗꯥꯡꯗ ꯂꯥꯎꯊꯣꯛꯍꯧꯔꯦ꯫ ꯑꯗꯒꯤ ꯃꯣꯏꯒꯤ ꯕꯠꯇꯨꯅ ꯁꯨꯖꯜꯂꯦ꯫ ꯁꯨꯔꯛꯏꯔꯕ ꯅꯪ ꯁꯣꯛꯄ꯭ꯔꯣ ꯑꯗꯨꯗ? ꯁ꯭ꯋꯥꯏꯗ ꯁꯤꯃꯨꯛ ꯆꯥꯎꯅ ꯄꯣꯝꯃꯝꯃꯦ꯫ ꯄꯣꯝꯃꯝꯃꯦ? ꯑꯗꯨ ꯅꯪ ꯅꯆꯤꯟꯗ ꯁꯨꯖꯜꯂꯛꯏꯔꯕ? ꯐꯈꯔꯦ꯫ ꯑꯗꯨꯗꯒꯤ ꯆꯦꯜꯂꯦ꯫ ꯑꯗꯩ ꯆꯦꯜꯂꯀꯥꯟꯗ ꯅꯣꯡꯃꯩ ꯀꯥꯞꯄꯛꯑꯦ꯫ ꯑꯗꯩꯗꯤ ꯅꯪ ꯆꯦꯟꯕꯗꯣ ꯃꯃꯥꯏꯗꯤ ꯆꯦꯟꯕ ꯉꯝꯗ꯭ꯔꯤꯔꯥ, ꯀꯃꯥꯏꯅ ꯇꯧꯔꯤꯅꯣ? ꯉꯝꯗꯔꯦ꯫ ꯃꯣꯏꯗꯤ ꯗꯥꯏꯔꯦꯛ ꯅꯣꯡꯃꯩꯅ ꯅꯝꯃꯒ ꯄꯨꯔ ꯆꯠꯈ꯭ꯔꯦ꯫ ꯅꯪꯅ ꯂꯩꯍꯧꯔꯤꯕ? ꯃꯥ ꯆꯦꯟꯈ꯭ꯔꯦ꯫ ꯑꯩꯗꯤ ꯆꯦꯟꯈ꯭ꯔꯦ꯫ ꯅꯪ ꯆꯦꯟꯕꯗꯣ ꯃꯃꯥꯏ, ꯅꯅꯥꯎ ꯍꯣꯏ ꯑꯇꯩꯗꯤ ꯆꯦꯟꯕ ꯅꯪꯍꯧꯗ꯭ꯔꯤꯗꯣ ꯀꯃꯥꯏꯅꯅꯣꯕ? ꯍꯥꯏꯗꯤ ꯃꯣꯏꯗꯤ ꯐꯥꯈ꯭ꯔꯦ꯫ ꯅꯣꯡꯃꯩꯅ ꯅꯝꯃꯒ꯫ ꯅꯣꯡꯃꯩꯅ ꯅꯝꯃ ꯐꯥꯈ꯭ꯔꯦ꯫ ꯑꯣ, ꯅꯪ ꯅꯣꯡꯃꯩ ꯅꯝꯃꯤꯗꯣ ꯅꯪꯅ ꯏꯟꯊꯣꯛꯎꯕꯗꯒꯤ ꯅꯪ ꯆꯦꯟꯕ ꯅꯪꯍꯧꯔꯤꯅꯦꯕ? ꯑꯣ꯫ ꯑꯗꯣ ꯃꯃꯥꯏꯅ ꯀꯗꯣꯝ ꯁꯥꯏꯗꯇ ꯄꯨꯈꯤꯒꯦꯅ ꯈꯪꯍꯧꯕ꯭ꯔꯣ? ꯃꯃꯥ ꯍꯣꯏ ꯕꯣꯔꯥ ꯀꯩꯅꯣꯒꯤ ꯁꯥꯏꯗ, ꯕꯣꯔꯥ ꯀꯤꯁꯣꯟꯗ꯫ ꯕꯣꯔꯥ ꯀꯤꯁꯣꯟ ꯍꯥꯏ ꯆꯠꯈꯤꯕꯗꯣ, ꯆꯪꯈꯤꯕꯗꯣ ꯎꯍꯧꯕ꯭ꯔꯕ ꯅꯪ? ꯍꯥꯏ ꯆꯠꯈꯤꯕꯗꯣ ꯎꯍꯧꯕ꯭ꯔꯕ? ꯅꯣꯡꯃꯩ ꯄꯨꯔ ꯆꯠꯈꯤꯕꯗꯣ ꯅꯪꯅ ꯀꯥꯏ ꯂꯨꯝꯃ ꯂꯩꯔꯤꯅꯣ? ꯑꯩ ꯑꯥꯗ ꯀꯩꯅꯣꯗ ꯂꯩꯕ꯫ ꯕ꯭ꯂꯣꯛꯇ ꯂꯩꯕ꯫ ꯑꯗꯩꯗꯤ ꯃꯣꯏꯅ, ꯃꯣꯏ ꯀꯦꯁꯄꯔ ꯇꯧꯔ ꯇꯥꯟꯅꯕꯗꯣ, ꯑꯗꯨꯗ ꯐꯪꯗꯦ꯫ ꯃꯣꯏ ꯀꯩꯅꯣꯔꯣꯝꯗ, ꯑꯩꯈꯣꯏꯒꯤ ꯕꯖꯥꯔ ꯂꯩꯕꯗꯣ, ꯕꯖꯥꯔꯒꯤ ꯁꯣꯝꯗ꯫ ꯕꯖꯥꯔꯒꯤ ꯕꯖꯥꯔ꯫ ꯑꯗꯨꯒꯤ ꯘꯥꯠ ꯂꯩꯕꯗꯣ, ꯁꯨꯝ ꯀꯨꯝꯊꯔꯒ꯫ ꯇꯨꯔꯦꯜ ꯃꯄꯥꯟꯗ ꯂꯩꯕꯗꯣ꯫ ꯁ꯭ꯇꯦꯌꯔ ꯂꯩꯕꯗꯣ꯫ ꯑꯗꯨꯗ ꯆꯪꯕ꯫ ꯑꯣ, ꯑꯗꯨꯗꯤ ꯃꯣꯏ ꯕꯔꯥꯛ ꯂꯥꯟꯊꯣꯛꯏꯅꯦꯕ, ꯅꯠꯇ꯭ꯔꯥ? ꯑꯣ, ꯑꯗꯨ ꯍꯥꯏ ꯆꯠꯈꯤꯕꯗꯣ ꯅꯣꯏ ꯑꯗꯨꯝ ꯎꯍꯧꯕ꯭ꯔꯕ? ꯎꯍꯧꯋꯦ꯫ ꯑꯣ, ꯀꯦꯁꯄꯔꯗ ꯇꯥꯟꯅꯕꯗꯣ CRPꯒꯤ ꯀꯦꯁꯄꯔꯔꯣ?